ꯏꯝꯐꯥꯜ ꯋꯦꯁ ꯗꯤꯁꯇ꯭ꯔꯤꯛ ꯄꯨꯂꯤꯁꯅ KYKLꯒꯤ ꯑꯦꯛꯇꯤꯚ ꯀꯥꯗꯔ ꯑꯃ ꯀꯩꯁꯥꯝꯄꯥꯠ ꯆꯨꯔꯥꯆꯥꯟꯄꯨꯔ ꯕꯁ ꯄꯥꯔꯀꯤꯡꯗꯒꯤ ꯐꯥꯔꯦ꯫ ꯑꯁꯥꯝꯗꯒꯤ ꯍꯨꯔꯥꯟꯈꯤꯕ JCB ꯑꯃ ꯁꯦꯅꯥꯄꯇꯤ ꯄꯨꯂꯤꯁ ꯑꯃꯗꯤ ꯑꯁꯥꯝ ꯄꯨꯂꯤꯁꯀꯤ ꯑꯄꯨꯟꯕ ꯇꯤꯝ ꯑꯃꯅ ꯂꯥꯏ ꯚꯤꯂꯦꯖꯇꯒꯤ ꯐꯪꯕ ꯉꯝꯈ꯭ꯔꯦ꯫ ꯂꯥꯏꯅꯤꯡꯊꯧ ꯁꯅꯥꯃꯍꯤ ꯊꯧꯒꯜ ꯂꯨꯞ ꯅꯥꯄꯠ ꯕꯤꯁꯅꯨꯄꯨꯔ ꯗꯤꯁꯇ꯭ꯔꯤꯛꯀꯤ ꯃꯤꯑꯣꯏ 17ꯅ ꯁꯥꯕ ꯆꯤꯡꯒꯥꯔꯣꯏ ꯀꯥꯡꯕꯨ ꯑꯃ ꯀꯧꯕ꯭ꯔꯨ ꯆꯤꯡꯗꯣꯜꯒꯤꯗꯃꯛ ꯂꯥꯏꯅꯤꯡꯊꯧ ꯁꯅꯥꯃꯍꯤ ꯇꯦꯝꯄꯜ ꯕꯣꯔꯗ ꯍꯌꯤꯡ ꯈꯣꯡꯕꯥꯟ ꯎꯈꯣꯡ ꯍꯨꯡꯐꯝꯗꯒꯤ ꯂꯝꯊꯥꯈ꯭ꯔꯦ꯫ ꯇꯔꯥꯝꯅ ꯑꯣꯛꯆꯔꯤ꯫ ꯍꯧꯖꯤꯛ ꯅꯨꯡꯊꯤꯜꯒꯤ ꯅ꯭ꯌꯨ TVꯒꯤ ꯄꯥꯎ ꯑꯔꯤꯕꯝ ꯔꯦꯁꯃꯥꯅ ꯄꯤꯖꯔꯤ꯫ ꯃꯅꯤꯄꯨꯔ ꯂꯩꯉꯥꯛꯅ ꯆꯠꯊꯔꯤꯕ ꯋꯥꯔ ꯑꯣꯟ ꯗ꯭ꯔꯒꯁꯀꯤ ꯁꯔꯨꯛ ꯑꯃ ꯑꯣꯏꯅ ꯉꯔꯥꯡ ꯅꯨꯃꯤꯗꯥꯡ ꯃꯤꯑꯣꯏ ꯑꯃ ꯍꯦꯔꯣꯏꯟ ꯄꯥꯎꯗꯔ ꯒ꯭ꯔꯥꯝ 35 ꯔꯣꯝꯒ ꯀꯣꯟꯅꯅ ꯈꯦꯔꯒꯥꯎ ꯁꯕꯜ ꯑꯋꯥꯡ ꯂꯩꯀꯥꯏꯗꯒꯤ ꯏꯝꯐꯥꯜ ꯏꯁ ꯗꯤꯁꯇ꯭ꯔꯤꯛ ꯄꯨꯂꯤꯁꯅ ꯐꯥꯔꯦ꯫ ꯄꯨꯂꯤꯁꯇꯒꯤ ꯐꯪꯕ ꯄꯥꯎ ꯑꯃꯒꯤ ꯃꯇꯨꯡ ꯏꯟꯅ, ꯉꯔꯥꯡ ꯑꯀꯛꯅꯕ ꯄꯥꯎ ꯑꯃ ꯐꯪꯕꯗꯒꯤ ꯏꯝꯐꯥꯜ ꯏꯁ ꯗꯤꯁꯇ꯭ꯔꯤꯛ ꯄꯨꯂꯤꯁꯀꯤ ꯇꯤꯝ ꯑꯃ Additional SP Law and Order, Additional SP Operation ꯑꯃꯁꯨꯡ ꯄꯣꯔꯣꯝꯄꯥꯠ ꯄꯨꯂꯤꯁ ꯁ꯭ꯇꯦꯁꯟꯒꯤ SDPOꯅ ꯂꯨꯆꯤꯡꯗꯨꯅ ꯑꯆꯧꯕ ꯄꯨꯂꯤꯁ ꯇꯤꯝ ꯑꯃꯅ ꯊꯤ ꯍꯨꯝꯕ ꯆꯠꯊꯕꯗ ꯃꯤꯑꯣꯏ ꯑꯗꯨ ꯈꯦꯔꯒꯥꯎ ꯁꯕꯜ ꯑꯋꯥꯡ ꯂꯩꯀꯥꯏꯗꯒꯤ ꯐꯥꯕꯅꯤ ꯍꯥꯏꯔꯦ꯫ ꯐꯥꯔꯕ ꯃꯤꯑꯣꯏ ꯑꯗꯨꯗꯤ MD ꯃꯨꯔꯠ ꯌꯨꯝꯈꯥꯏꯕꯝ, ꯆꯍꯤ 49, ꯑꯄꯣꯛꯄ ꯂꯩꯈꯤꯗ꯭ꯔꯕ MD ꯔꯥꯁꯤꯗ ꯑꯂꯤ ꯀꯧꯏ ꯍꯥꯏꯔꯦ꯫ ꯏꯝꯐꯥꯜ ꯏꯁꯀꯤ ꯑꯦꯛꯖꯤꯀ꯭ꯌꯨꯇꯤꯚ ꯃꯦꯖꯤꯁꯇ꯭ꯔꯦꯠ ꯌꯥꯎꯅ ꯄꯨꯂꯤꯁꯅ MD ꯃꯨꯔꯠ ꯌꯨꯝꯈꯥꯏꯕꯝꯒꯤ ꯌꯨꯝꯗ ꯊꯤꯕ ꯍꯨꯝꯕꯒꯤ ꯊꯕꯛ ꯆꯠꯊꯈꯤ ꯑꯃꯁꯨꯡ ꯃꯍꯥꯛꯄꯨ ꯃꯁꯥꯒꯤ ꯃꯌꯨꯝꯗꯒꯤ ꯐꯥꯈꯤꯕꯅꯤ ꯍꯥꯏꯔꯦ꯫ MD ꯃꯨꯔꯠ ꯌꯨꯝꯈꯥꯏꯕꯝꯒꯤ ꯌꯨꯝꯗꯒꯤ ꯑꯉꯧꯕ ꯃꯆꯨꯒꯤ ꯄ꯭ꯂꯥꯁꯇꯤꯛ ꯕꯦꯒ ꯑꯃꯗ ꯍꯦꯔꯣꯏꯟ ꯄꯥꯎꯗꯔ ꯄ꯭ꯂꯥꯁꯇꯤꯛ ꯕꯣꯇꯜ ꯅꯤꯄꯥꯜ ꯐꯪꯕꯒ ꯂꯣꯏꯅꯅ ꯑꯍꯥꯡꯕ ꯄ꯭ꯂꯥꯁꯇꯤꯛ ꯕꯣꯇꯜ ꯃꯥꯄꯟ ꯑꯃꯒꯁꯨ ꯐꯥꯒꯠꯄ ꯉꯝꯈꯤ ꯍꯥꯏꯔꯦ꯫ ꯉꯔꯥꯡ ꯏꯝꯐꯥꯜ ꯋꯦꯁ ꯗꯤꯁꯇ꯭ꯔꯤꯛ ꯄꯨꯂꯤꯁ ꯀꯃꯥꯟꯗꯣꯒꯤ ꯇꯤꯝ ꯑꯃꯅ ꯀꯩꯁꯥꯝꯄꯥꯠꯇ ꯂꯩꯕ ꯆꯨꯔꯥꯆꯥꯟꯄꯨꯔ ꯕꯁ ꯄꯥꯔꯀꯤꯡꯗꯒꯤ KYKLꯒꯤ ꯑꯦꯛꯇꯤꯚ ꯀꯥꯗꯔꯅꯤ ꯍꯥꯏꯕ ꯃꯤꯑꯣꯏ ꯑꯃ ꯐꯥꯔꯦ꯫ ꯏꯝꯐꯥꯜ ꯋꯦꯁꯀꯤ ꯀꯃꯥꯟꯗꯣ ꯇꯤꯝ ꯑꯃꯅ SP doctor S Ibomcha ꯁꯤꯡꯒꯤ ꯃꯤꯠꯌꯦꯡ ꯃꯈꯥꯗ ꯑꯣꯄꯔꯦꯁꯟ ꯆꯠꯊꯕꯗ ꯃꯤꯑꯣꯏ ꯑꯁꯤ ꯐꯥꯕꯅꯤ ꯍꯥꯏꯔꯦ꯫ ꯐꯥꯔꯕ ꯃꯤꯑꯣꯏ ꯑꯗꯨꯗꯤ ꯂꯧꯈ꯭ꯔꯥꯛꯄꯝ ꯇꯥꯡꯕ ꯑꯦꯂꯥꯏꯁ ꯁꯨꯃꯟ ꯃꯩꯇꯩ, ꯆꯍꯤ 41, ꯑꯄꯣꯛꯄ ꯂꯩꯈꯤꯗ꯭ꯔꯕ ꯏꯕꯣꯝꯆꯥ ꯃꯩꯇꯩ, ꯕꯤꯁꯅꯨꯄꯨꯔ ꯃꯅꯤꯡ ꯂꯩꯀꯥꯏ, ꯋꯥꯔꯗ ꯅꯝꯕꯔ 3ꯗꯒꯤꯅꯤ ꯍꯥꯏꯔꯦ꯫ ꯄꯨꯂꯤꯁꯇꯒꯤ ꯐꯪꯕ ꯄꯥꯎ ꯑꯃꯒꯤ ꯃꯇꯨꯡ ꯏꯟꯅ, ꯐꯥꯔꯕ ꯃꯤꯑꯣꯏ ꯑꯗꯨ ꯑꯍꯥꯟꯕꯒꯤ ꯋꯥꯍꯪ ꯄꯥꯎꯍꯪꯕꯗ ꯃꯍꯥꯛ ꯏꯪ ꯀꯨꯝꯖꯥ 1998ꯗ ꯑꯣꯔꯒꯅꯥꯏꯖꯦꯁꯟ ꯑꯁꯤꯗ ꯌꯥꯎꯗꯨꯅ ꯈꯥꯎꯄꯨꯝꯗ ꯕꯦꯁꯤꯛ ꯃꯤꯂꯤꯇꯔꯤ ꯇ꯭ꯔꯦꯅꯤꯡ ꯐꯪꯂꯕ ꯃꯤꯑꯣꯏꯅꯤ ꯍꯥꯏꯕ ꯈꯪꯕ ꯉꯝꯂꯦ ꯍꯥꯏꯔꯦ꯫ ꯍꯧꯖꯤꯛ ꯍꯧꯖꯤꯛ ꯃꯍꯥꯛ ꯂꯦꯐꯇꯤꯅꯦꯟꯠ ꯀꯔꯅꯦꯜ ꯏꯪꯕꯒꯤ ꯃꯈꯥꯗ ꯊꯕꯛ ꯇꯧꯔꯤ ꯍꯥꯏꯕꯁꯨ ꯈꯪꯕ ꯉꯝꯂꯦ꯫ ꯐꯥꯔꯕ ꯃꯤꯑꯣꯏ ꯑꯗꯨ ꯏꯝꯐꯥꯜ ꯄꯨꯂꯤꯁ ꯁ꯭ꯇꯦꯁꯟꯗ ꯃꯈꯥ ꯇꯥꯕ ꯂꯣꯒꯤ ꯊꯕꯛ ꯄꯥꯏꯈꯠꯅꯕ ꯁꯤꯟꯅꯈ꯭ꯔꯦ ꯍꯥꯏꯔꯦ꯫ ꯑꯁꯥꯝꯗꯒꯤ ꯃꯥꯡꯈꯤꯕ JCB excavator ꯑꯃ ꯁꯦꯅꯥꯄꯇꯤ ꯗꯤꯁꯇ꯭ꯔꯤꯛ ꯄꯨꯂꯤꯁ ꯑꯃꯁꯨꯡ ꯑꯁꯥꯝ ꯄꯨꯂꯤꯁꯀꯤ ꯑꯄꯨꯟꯕ ꯀꯥꯡꯕꯨ ꯑꯃꯅ ꯍꯧꯈꯤꯕ ꯑꯦꯄ꯭ꯔꯤꯜ 3ꯗ ꯇꯨꯡꯖꯣꯏ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯅ꯭ꯌꯨ ꯂꯥꯏ ꯚꯤꯂꯦꯖꯇꯒꯤ ꯐꯥꯒꯠꯄ ꯉꯝꯈ꯭ꯔꯦ꯫ ꯍꯥꯏꯔꯤꯕ JCB excavator ꯑꯁꯤꯒꯤ ꯔꯦꯖꯤꯁꯇ꯭ꯔꯦꯁꯟ ꯅꯝꯕꯔꯅ AS31C0307ꯅꯤ ꯑꯃꯗꯤ ꯔꯥꯝꯆꯟꯗ꯭ꯔ ꯆꯧꯍꯟꯒꯤ ꯃꯃꯤꯡꯗ ꯂꯩꯕꯅꯤ ꯍꯥꯏꯔꯦ꯫ ꯐꯥꯒꯠꯂꯕ JCB excavator ꯑꯗꯨ ꯑꯁꯥꯝ ꯄꯨꯂꯤꯁꯇ ꯈꯨꯠꯁꯤꯟꯅꯈ꯭ꯔꯦ ꯍꯥꯏꯔꯦ꯫ ꯁꯦꯛꯃꯥꯏ ꯄꯨꯂꯤꯁ ꯁ꯭ꯇꯦꯁꯟꯒꯤ ꯇꯤꯝ ꯑꯃꯅ ꯉꯔꯥꯡ ꯑꯌꯨꯛ ꯄꯨꯡ 9:30ꯔꯣꯝ ꯇꯥꯔꯛꯄꯗ ꯃꯤꯑꯣꯏ ꯑꯃ ꯌꯥꯝꯂꯕ ꯗꯤꯁꯇꯤꯜ ꯏꯂꯤꯁꯤꯠ ꯀꯟꯇ꯭ꯔꯤ, DIC liquor litre 810ꯔꯣꯝꯒ ꯀꯣꯟꯅꯅ ꯐꯥꯔꯦ꯫ ꯐꯥꯔꯕ ꯃꯤꯑꯣꯏ ꯑꯗꯨꯒꯤ ꯃꯃꯤꯡ ꯁꯦꯟꯖꯝ ꯇꯣꯝꯕ, ꯆꯍꯤ 54, ꯑꯄꯣꯛꯄ ꯂꯩꯈꯤꯗ꯭ꯔꯕ S money, ꯇꯥꯡꯈꯝ ꯑꯋꯥꯡ ꯂꯩꯀꯥꯏꯗꯒꯤꯅꯤ, ꯍꯧꯖꯤꯛꯅ ꯑꯋꯥꯡ ꯂꯩꯀꯤꯟꯊꯥꯕꯤꯗ ꯂꯩꯕꯅꯤ ꯍꯥꯏꯔꯦ꯫ ꯐꯥꯒꯠꯂꯕ ꯃꯤꯑꯣꯏ ꯑꯗꯨ ꯄꯣꯠꯂꯝꯁꯤꯡ ꯑꯗꯨꯒ ꯀꯣꯟꯅꯅ ꯑꯦꯛꯁꯥꯏꯖ ꯗꯤꯄꯥꯔꯠꯃꯦꯟꯠꯇ ꯈꯨꯠꯁꯤꯟꯅꯈ꯭ꯔꯦ ꯍꯥꯏꯔꯦ꯫ ꯂꯥꯏꯅꯤꯡꯊꯧ ꯁꯅꯥꯃꯍꯤ ꯇꯦꯝꯄꯜ ꯕꯣꯔꯗ, ꯍꯌꯤꯡ ꯈꯣꯡꯕꯥꯟ ꯎꯐꯣꯡ ꯌꯨꯝꯐꯝ, ꯏꯝꯐꯥꯜꯅ ꯁꯛ ꯈꯪꯂꯕ ꯂꯥꯏꯅꯤꯡꯊꯧ ꯁꯅꯥꯃꯍꯤ ꯊꯧꯒꯜꯂꯨꯞ, ꯅꯥꯄꯠ, ꯕꯤꯁꯅꯨꯄꯨꯔ ꯗꯤꯁꯇ꯭ꯔꯤꯛꯀꯤ ꯃꯤꯑꯣꯏ ꯇꯔꯦꯠꯅ ꯁꯥꯕ ꯆꯤꯡꯒꯥꯔꯣꯏ ꯉꯁꯤ ꯇꯦꯝꯄꯜ ꯕꯣꯔꯗꯀꯤ ꯚꯥꯏꯁ ꯄ꯭ꯔꯁꯤꯗꯦꯟꯠ ꯋꯥꯈꯜ ꯂꯝꯖꯤꯡꯕꯅ ꯂꯝꯊꯥꯈ꯭ꯔꯦ꯫ ꯑꯊꯣꯛꯄꯝ ꯑꯕꯨꯡꯅ ꯂꯨꯆꯤꯡꯕ ꯆꯤꯡꯒꯥꯔꯣꯏ ꯀꯥꯡꯕꯨ ꯑꯁꯤꯅ ꯃꯩꯇꯩꯒꯤ ꯏꯄꯥ ꯏꯄꯨꯒꯤ ꯍꯧꯔꯛꯐꯝ ꯑꯣꯏꯔꯤꯕ ꯀꯧꯕ꯭ꯔꯨ ꯏꯄꯥ ꯑꯃꯗꯤ ꯏꯃꯣꯏꯅꯨ ꯏꯃꯥ ꯑꯅꯤꯒꯤ ꯃꯐꯝꯗ ꯏꯔꯥꯠ ꯊꯧꯅꯤ ꯇꯧꯗꯨꯅ ꯂꯩꯄꯥꯛꯀꯤ ꯌꯥꯏꯐꯅꯕꯒꯤꯗꯃꯛ ꯊꯧꯅꯤꯒꯅꯤ ꯍꯥꯏꯅ ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯃꯦꯝꯕꯔ ꯁꯦꯀ꯭ꯔꯦꯇꯔꯤ ꯃꯩꯁꯅꯥꯝ ꯁꯤꯕꯗꯠ ꯂꯨꯋꯥꯡꯅ ꯊꯥꯗꯣꯔꯛꯄ ꯆꯦꯔꯣꯜ ꯑꯃꯅ ꯍꯥꯏꯔꯦ꯫ ꯂꯥꯏꯅꯤꯡꯊꯧ ꯈꯣꯡꯆꯠꯀꯤ ꯀꯧꯕ꯭ꯔꯨ ꯆꯤꯡ ꯀꯥꯕ ꯑꯁꯤꯅ ꯃꯤꯌꯥꯝꯗ ꯑꯐꯕ ꯇꯝꯖꯅꯤꯡꯉꯥꯏ ꯑꯣꯏꯕ ꯊꯧꯑꯣꯡ ꯀꯌꯥ ꯎꯠꯂꯝꯕꯒ ꯂꯣꯏꯅꯅ ꯏꯃꯥ ꯏꯄꯥ ꯑꯅꯤꯅ ꯃꯇꯝ ꯆꯨꯞꯄꯗ ꯊꯧꯖꯥꯟꯕꯤꯔꯁꯅꯨ ꯍꯥꯏꯅ ꯚꯥꯏꯁ ꯄ꯭ꯔꯁꯤꯗꯦꯟꯠ ꯋꯥꯈꯜ ꯂꯝꯖꯤꯡꯕꯅ ꯌꯥꯏꯐ ꯊꯧꯖꯥꯜ ꯄꯤꯈꯤ ꯍꯥꯏꯔꯦ꯫ ꯃꯇꯝ ꯁꯥꯡꯅꯗꯒꯤ ꯆꯌꯦꯠꯅꯗꯨꯅ ꯂꯩꯔꯛꯂꯕ ꯂꯩꯐꯝ ꯁꯤꯐꯥꯏꯗ ꯂꯩꯕ ꯂꯩꯈꯤꯗ꯭ꯔꯕ ꯃꯥꯏꯕꯝ ꯑꯣꯡꯕꯤ ꯃꯨꯈꯤ ꯗꯦꯕꯤꯒꯤ ꯂꯝꯗ ꯁꯥꯕ ꯀ꯭ꯂꯕ ꯕꯤꯜꯗꯤꯡ ꯑꯃ ꯗꯤꯁꯇ꯭ꯔꯤꯛ ꯑꯦꯟ ꯁꯦꯁꯟ ꯀꯣꯔꯠ ꯏꯝꯐꯥꯜ ꯏꯁꯀꯤ ꯑꯣꯔꯗꯔ ꯑꯃꯒꯤ ꯃꯇꯨꯡ ꯏꯟꯅ ꯏꯝꯐꯥꯜ ꯋꯦꯁ ꯗꯤꯁꯇ꯭ꯔꯤꯛ ꯄꯨꯂꯤꯁꯀꯤ SP doctor S Ibomcha ꯁꯤꯡꯅ ꯂꯨꯆꯤꯡꯗꯨꯅ ꯏꯝꯐꯥꯜ ꯋꯦꯁ ꯄꯨꯂꯤꯁ ꯑꯃꯗꯤ ꯏꯝꯐꯥꯜ ꯏꯁꯀꯤ CDO team ꯃꯉꯥꯒ ꯂꯣꯏꯅꯅ ꯀ꯭ꯂꯕ ꯕꯤꯜꯗꯤꯡ ꯑꯗꯨ ꯉꯁꯤ ꯑꯌꯨꯛ ꯑꯉꯟꯕꯗ ꯑꯌꯦꯠ ꯑꯄꯟ ꯑꯃꯠꯇ ꯌꯥꯎꯗꯅ ꯊꯨꯒꯥꯏꯈ꯭ꯔꯦ꯫ ꯂꯩꯈꯤꯗ꯭ꯔꯕ ꯃꯥꯏꯕꯝ ꯑꯣꯡꯕꯤ ꯃꯨꯈꯤ ꯗꯦꯕꯤꯒꯤ ꯍꯥꯟꯅꯒꯤ ꯄꯇꯥ ꯅꯝꯕꯔ 212 ꯑꯃꯁꯨꯡ ꯍꯧꯖꯤꯛꯅ 201 ꯑꯣꯏꯔꯤꯕ ꯑꯁꯤꯗ ꯑꯦꯀꯔ 0.06 ꯂꯣꯝ ꯄꯥꯛ ꯆꯥꯎꯕ ꯃꯐꯝꯗ ꯆꯤꯡꯃꯩꯔꯣꯡꯒꯤ ꯀ꯭ꯂꯕ ꯑꯃ ꯁꯥꯖꯤꯟꯕꯗꯒꯤ ꯆꯍꯤ 52 ꯔꯣꯝ ꯂꯝ ꯑꯁꯤꯒꯤ ꯃꯇꯥꯡꯗ ꯆꯌꯦꯠꯅꯗꯨꯅ ꯂꯥꯛꯄꯅꯤ ꯍꯥꯏꯔꯦ꯫ ꯉꯁꯤꯒꯤ ꯕꯤꯜꯗꯤꯡ ꯁꯤꯗꯣꯛꯄꯒꯤ ꯊꯕꯛ ꯑꯗꯨ ꯑꯌꯨꯛ ꯄꯨꯡ 3ꯗꯒꯤ ꯍꯧꯔꯒ ꯄꯨꯡ 5:30 ꯔꯣꯝ ꯇꯥꯕ ꯐꯥꯎꯕ ꯆꯠꯊꯈꯤ ꯍꯥꯏꯔꯦ꯫ Centre for Rural Empowerment and Development Organisation, CREDOꯅ ꯁꯤꯜꯂꯒ ꯑꯦꯄ꯭ꯔꯤꯜ 6 ꯐꯥꯎꯕ ꯅꯨꯃꯤꯠ ꯅꯤꯅꯤ ꯆꯨꯞꯅ ꯆꯠꯊꯒꯗꯕ ꯃꯍꯩꯔꯣꯏꯁꯤꯡꯒꯤ ꯑꯣꯏꯕ ꯁꯥꯏꯟꯁ ꯑꯦꯛꯖꯤꯕꯤꯁꯟ ꯑꯃ ꯉꯁꯤ ꯈꯥꯉꯕꯣꯛꯇ ꯂꯩꯕ MMRC unity ꯄꯥꯔꯛꯇ ꯍꯧꯗꯣꯛꯈ꯭ꯔꯦ꯫ Awareness on Science Education and Scientific Application as a Future Career for Youth and Student of ST and SC Population of Thoubal District ꯍꯥꯏꯕ ꯍꯤꯔꯝꯗ ꯄꯥꯡꯊꯣꯛꯈꯤꯕ ꯁꯥꯏꯟꯁ ꯑꯦꯛꯖꯤꯕꯤꯁꯟ ꯑꯗꯨ ꯍꯧꯗꯣꯛꯄꯒꯤ ꯊꯧꯔꯝ ꯑꯗꯨꯗ DM university ꯏꯝꯐꯥꯜꯒꯤ ꯚꯥꯏꯁ ꯆꯥꯟꯁꯦꯂꯔ ꯄ꯭ꯔꯣꯐꯦꯁꯔ N ꯔꯥꯖꯃꯣꯍꯟ, KM blooming higher secondary school ꯈꯥꯉꯕꯣꯛꯀꯤ founder chairman KS ꯃꯦꯟꯖꯣꯔ ꯃꯉꯥꯡ ꯑꯃꯁꯨꯡ ꯅꯦꯁꯅꯦꯜ ꯏꯟꯁꯇꯤꯇ꯭ꯌꯨꯠ ꯑꯣꯐ ꯇꯦꯛꯅꯣꯂꯣꯖꯤ ꯃꯅꯤꯄꯨꯔꯒꯤ ꯔꯦꯖꯤꯁꯇ꯭ꯔꯥꯔ ꯄ꯭ꯔꯣꯐꯦꯁꯔ KH ꯇꯣꯝꯕꯅ ꯃꯔꯨꯑꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯅꯨꯃꯤꯠ ꯅꯤꯅꯤꯒꯤ ꯑꯣꯏꯕ ꯁꯥꯏꯟꯁ ꯑꯦꯛꯖꯤꯕꯤꯁꯟ ꯑꯗꯨ ꯏꯟꯗꯤꯌꯥ ꯒꯚꯔꯟꯃꯦꯟꯠꯀꯤ ꯃꯤꯅꯤꯁꯇ꯭ꯔꯤ ꯑꯣꯐ ꯁꯥꯏꯟꯁ ꯑꯦꯟ ꯇꯦꯛꯅꯣꯂꯣꯖꯤꯒꯤ ꯃꯈꯥꯗ ꯂꯩꯕ NCSTC ꯗꯤꯕꯤꯖꯟꯒꯤ ꯁ꯭ꯄꯣꯟꯁꯔꯁꯤꯞꯀ ꯂꯣꯏꯅꯅ ꯄꯥꯡꯊꯣꯛꯄꯅꯤ꯫ ꯁꯥꯏꯟꯁ ꯑꯃꯁꯨꯡ ꯇꯦꯛꯅꯣꯂꯣꯖꯤꯒꯤ ꯂꯝꯗ ꯈ꯭ꯋꯥꯏꯗꯒꯤ ꯅꯧꯕ ꯑꯍꯣꯡꯕ ꯀꯌꯥ, ꯃꯔꯨꯑꯣꯏꯅ ꯔꯣꯕꯣꯇꯤꯛꯁ, ꯑꯥꯔꯇꯤꯐꯤꯁꯤꯌꯦꯜ ꯏꯟꯇꯦꯂꯤꯖꯦꯟꯁ, ꯕꯥꯏꯑꯣꯇꯦꯛꯅꯣꯂꯣꯖꯤ ꯑꯃꯗꯤ ꯑꯇꯩ ꯀꯌꯥꯁꯨ ꯎꯠꯀꯗꯕ ꯁꯥꯏꯟꯁ ꯑꯦꯛꯖꯤꯕꯤꯁꯟ ꯑꯁꯤꯗ ꯑꯦꯄ꯭ꯔꯤꯜ 5 ꯑꯃꯁꯨꯡ 6ꯀꯤ ꯑꯌꯨꯛ ꯄꯨꯡ 10ꯗꯒꯤ ꯅꯨꯡꯊꯤꯜ ꯄꯨꯡ 5 ꯐꯥꯎꯕ ꯃꯍꯩꯔꯣꯏꯁꯤꯡꯅ ꯂꯦꯝꯅ ꯌꯦꯡꯕ ꯌꯥꯒꯅꯤ ꯍꯥꯏꯔꯤ꯫ ꯁꯥꯏꯟꯁ ꯑꯦꯛꯖꯤꯕꯤꯁꯟ ꯃꯅꯨꯡꯗ ꯁꯔꯨꯛ ꯌꯥꯕ ꯂꯥꯛꯄꯁꯤꯡꯅ ꯅꯦꯁꯅꯦꯜ ꯏꯟꯁꯇꯤꯇ꯭ꯌꯨꯠ ꯑꯣꯐ ꯇꯦꯛꯅꯣꯂꯣꯖꯤ ꯃꯅꯤꯄꯨꯔꯒꯤ ꯁꯥꯏꯟꯇꯤꯁ ꯑꯃꯁꯨꯡ ꯏꯟꯖꯤꯅꯤꯌꯔꯁꯤꯡꯒ ꯍꯛꯊꯦꯡꯅꯅ ꯋꯥꯔꯤ ꯋꯥꯇꯥꯏ ꯁꯥꯟꯅꯕꯒꯤ ꯈꯨꯗꯣꯡꯆꯥꯕꯁꯨ ꯐꯪꯒꯅꯤ꯫ ꯃꯁꯤꯒꯤ ꯃꯊꯛꯇ ꯇꯣꯉꯥꯟ ꯇꯣꯉꯥꯟꯕ ꯀꯣꯂꯦꯖꯁꯤꯡꯒꯤ ꯁꯥꯏꯟꯁꯀꯤ ꯂꯝꯗ ꯈꯪ ꯍꯩꯔꯕ ꯑꯦꯛꯁꯄꯥꯔꯠꯁꯤꯡꯁꯨ ꯎꯅꯔꯒ ꯋꯥꯍꯪ ꯄꯥꯎꯍꯪ ꯆꯠꯊꯕ ꯌꯥꯒꯅꯤ ꯍꯥꯏꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯏꯝꯐꯥꯜ ꯏꯁ ꯗꯤꯁꯇ꯭ꯔꯤꯛ ꯄꯨꯂꯤꯁꯅ ꯗ꯭ꯔꯒ ꯂꯂꯣꯟꯕ ꯑꯃ ꯍꯦꯔꯣꯏꯟ ꯄꯥꯎꯗꯔ ꯒ꯭ꯔꯥꯝ 35 ꯔꯣꯝꯒ ꯀꯣꯟꯅꯅ ꯈꯦꯔꯒꯥꯎ ꯁꯕꯜ ꯂꯩꯀꯥꯏꯗꯒꯤ ꯐꯥꯔꯦ꯫ ꯏꯝꯐꯥꯜ ꯋꯦꯁ ꯗꯤꯁꯇ꯭ꯔꯤꯛ ꯄꯨꯂꯤꯁꯅ KYKLꯒꯤ ꯑꯦꯛꯇꯤꯚ ꯀꯥꯗꯔ ꯑꯃ ꯀꯩꯁꯥꯝꯄꯥꯠ ꯆꯨꯔꯥꯆꯥꯟꯄꯨꯔ ꯕꯁ ꯄꯥꯔꯀꯤꯡꯗꯒꯤ ꯐꯥꯔꯦ꯫ ꯑꯁꯥꯝꯗꯒꯤ ꯍꯨꯔꯥꯟꯈꯤꯕ JCB ꯑꯃ ꯁꯦꯅꯥꯄꯇꯤ ꯄꯨꯂꯤꯁ ꯑꯃꯗꯤ ꯑꯁꯥꯝ ꯄꯨꯂꯤꯁꯀꯤ ꯑꯄꯨꯟꯕ ꯇꯤꯝ ꯑꯃꯅ ꯂꯥꯏ ꯚꯤꯂꯦꯖꯇꯒꯤ ꯐꯪꯕ ꯉꯝꯈ꯭ꯔꯦ꯫ ꯂꯥꯏꯅꯤꯡꯊꯧ ꯁꯅꯥꯃꯍꯤ ꯊꯧꯒꯜ ꯂꯨꯞ ꯅꯥꯄꯠ ꯕꯤꯁꯅꯨꯄꯨꯔ ꯗꯤꯁꯇ꯭ꯔꯤꯛꯀꯤ ꯃꯤꯑꯣꯏ 17ꯅ ꯁꯥꯕ ꯆꯤꯡꯒꯥꯔꯣꯏ ꯀꯥꯡꯕꯨ ꯑꯃ ꯀꯧꯕ꯭ꯔꯨ ꯆꯤꯡꯗꯣꯜꯒꯤꯗꯃꯛ ꯂꯥꯏꯅꯤꯡꯊꯧ ꯁꯅꯥꯃꯍꯤ ꯇꯦꯝꯄꯜ ꯕꯣꯔꯗ ꯍꯌꯤꯡ ꯈꯣꯡꯕꯥꯟ ꯎꯄꯣꯡ ꯌꯨꯝꯐꯝꯗꯒꯤ ꯂꯝꯊꯥꯈ꯭ꯔꯦ꯫ ꯍꯧꯖꯤꯛꯀꯤ ꯑꯣꯏꯅꯗꯤ ꯃꯇꯥꯡ ꯑꯁꯤꯗ ꯅ꯭ꯌꯨ TVꯅ ꯄꯤꯕ ꯄꯥꯎ ꯂꯣꯏꯁꯤꯟꯖꯔꯦ꯫ ꯑꯍꯦꯟꯕ ꯄꯥꯎꯒꯤꯗꯃꯛ ꯅꯨꯡꯊꯤꯜ ꯄꯨꯡ 4ꯒꯤ ꯄꯥꯎ ꯉꯥꯏꯃꯤꯟꯅꯁꯤ꯫